ꯅꯦꯇꯤꯚ ꯄꯤꯄꯜꯁ ꯀꯃꯤꯇꯤ ꯃꯅꯤꯄꯨꯔ ꯍꯥꯏꯕꯁꯦ Shaping Our Future, Protecting Our People, ꯃꯁꯤꯗ ꯑꯩꯈꯣꯏꯅ ꯀꯟꯁꯦꯞ ꯑꯣꯏꯔꯒ ꯊꯕꯛꯁꯦ ꯑꯩꯈꯣꯏ ꯆꯠꯊꯒꯅꯤ꯫ ꯅꯦꯇꯤꯚ ꯄꯤꯄꯜ ꯀꯃꯤꯇꯤ ꯃꯅꯤꯄꯨꯔꯅ ꯃꯔꯨꯑꯣꯏꯅ ꯃꯅꯤꯄꯨꯔꯗ NRC implement ꯇꯧꯕ, ꯁꯨ ꯑꯦꯕ꯭ꯔꯣꯒꯦꯠ ꯇꯧꯕ, ꯑꯁꯥꯝ ꯔꯥꯏꯐꯜ ꯔꯤꯃꯨꯚ ꯇꯧꯕ ꯍꯥꯏꯕꯁꯦ ꯑꯩꯈꯣꯏ ꯃꯁꯤꯗ ꯄꯥꯟꯗꯝ ꯊꯝꯂꯤ꯫ ꯃꯩꯇꯩ ꯃꯤꯇꯩ ꯑꯃꯗꯤ ꯅꯥꯒꯥ ꯐꯨꯔꯨꯞꯀꯤ ꯑꯄꯨꯟꯕ body Native People's Committee Manipur, NPCM ꯀꯧꯕ ꯂꯨꯞ ꯑꯃ ꯁꯦꯝꯈ꯭ꯔꯦ꯫ ꯀꯃꯤꯇꯤ ꯑꯁꯤꯒꯤ ꯀꯟꯚꯦꯅꯔ ꯑꯣꯏꯅ ꯑꯁꯥꯡ ꯀꯁꯥꯔ, ꯀꯣ-ꯀꯟꯚꯦꯅꯔ ꯑꯣꯏꯅ PH ꯗꯦꯕꯥꯟ ꯑꯃꯗꯤ ꯗꯣꯛꯇꯔ L ꯐꯥꯎꯃꯩ ꯈꯟꯈꯤꯕꯒ ꯂꯣꯏꯅꯅ ꯀꯃꯤꯇꯤ ꯑꯁꯤꯅ ꯁ꯭ꯇꯦꯠ ꯑꯁꯤꯗꯒꯤ ꯑꯁꯥꯝ ꯔꯥꯏꯐꯜꯁ ꯂꯧꯊꯣꯛꯍꯟꯕ, ꯀꯨꯀꯤ ꯃꯤꯂꯤꯇꯦꯟꯠꯁꯤꯡꯒ ꯁꯨ ꯆꯠꯊꯔꯤꯕ ꯑꯁꯤ ꯑꯊꯨꯕꯗ ꯇꯣꯛꯍꯟꯕ, ꯑꯊꯨꯕ ꯃꯇꯝꯗ ꯃꯅꯤꯄꯨꯔ ꯂꯩꯉꯥꯛꯅ ꯁ꯭ꯇꯦꯠ ꯑꯁꯤꯗ NRC update ꯇꯧꯅꯕ ꯇꯛꯁꯤꯟꯒꯗꯧꯔꯤ꯫ ꯅꯣꯔꯊ AOCꯗ ꯂꯩꯕ ꯍꯣꯇꯦꯜ ꯏꯝꯐꯥꯜꯗ ꯄꯥꯎꯃꯤꯁꯤꯡꯒ ꯎꯅꯕ ꯑꯃꯗ ꯅꯧꯅ ꯁꯦꯝꯈꯤꯕ ꯀꯃꯤꯇꯤ ꯑꯁꯤꯒꯤ ꯀꯟꯚꯦꯅꯔ ꯑꯁꯥꯡꯅ ꯀꯃꯤꯇꯤ ꯑꯁꯤ ꯃꯤꯇꯩ, ꯃꯩꯇꯩ ꯑꯃꯗꯤ ꯅꯥꯒꯥ ꯍꯥꯌꯔ ꯕꯣꯗꯤ, CSOꯁꯤꯡ, ꯏꯟꯇꯦꯂꯦꯛꯆꯨꯋꯦꯜꯁꯤꯡꯒ ꯊꯦꯡꯈꯥꯡ ꯀꯌꯥꯗ ꯀ꯭ꯂꯣꯖ ꯗꯣꯔ ꯃꯤꯇꯤꯡ ꯀꯌꯥ ꯄꯥꯡꯊꯣꯛꯂꯕ ꯃꯇꯨꯡ ꯂꯝꯗꯝ ꯑꯁꯤꯗ ꯂꯩꯔꯤꯕ native people rights, dignity, land ꯑꯃꯗꯤ ꯑꯥꯏꯗꯦꯟꯇꯤꯇꯤ ꯁꯦꯐꯒꯥꯔꯗ ꯇꯧꯅꯅꯕ ꯍꯧꯖꯤꯛꯀꯤ ꯑꯃꯗꯤ ꯇꯨꯡꯒꯤ ꯃꯤꯔꯣꯜꯁꯤꯡꯅ ꯗꯤꯒꯅꯤꯐꯥꯏ ꯂꯥꯏꯐ ꯑꯃ ꯂꯩꯕ ꯉꯝꯅꯅꯕ ꯁꯦꯝꯕꯅꯤ ꯍꯥꯏꯔꯛꯂꯤ꯫ ꯖꯣꯏꯟꯠ ꯄ꯭ꯂꯦꯠꯐꯣꯔꯝ ꯑꯁꯤꯒꯤ ꯈꯨꯠꯊꯥꯡꯗ ꯂꯝꯗꯝ ꯑꯁꯤꯗ ꯂꯩꯔꯤꯕ ꯅꯦꯇꯤꯚ ꯄꯤꯄꯜꯁꯤꯡꯕꯨ ꯗꯦꯃꯣꯀ꯭ꯔꯦꯇꯤꯛ ꯑꯃꯗꯤ ꯀꯣꯟꯁꯇꯤꯇ꯭ꯌꯨꯁꯅꯦꯜ ꯑꯣꯏꯕ ꯃꯑꯣꯡꯗ ꯏꯟꯇꯔꯅꯦꯜ ꯗꯤꯚꯥꯏꯁꯤꯚ ꯐꯣꯔꯁ ꯑꯃꯗꯤ ꯑꯦꯛꯁꯇꯔꯅꯦꯜ ꯑꯦꯒ꯭ꯔꯦꯁꯟ ꯊꯦꯡꯅꯒꯅꯤ꯫ ꯂꯣꯏꯅꯅ ꯀꯃꯤꯇꯤ ꯑꯁꯤꯒꯤ ꯄꯕ꯭ꯂꯤꯛ ꯀꯟꯚꯦꯟꯁꯟ ꯑꯃꯁꯨ ꯖꯨꯟ 2ꯗ ꯃꯈꯥꯟ ꯚꯤꯂꯦꯖꯇ ꯄꯥꯡꯊꯣꯛꯇꯨꯅ ꯁ꯭ꯇꯦꯠ ꯑꯁꯤꯗ ꯅꯦꯇꯤꯚ ꯄꯤꯄꯜꯁꯤꯡꯅ ꯊꯦꯡꯅꯔꯤꯕ ꯆꯦꯂꯦꯟꯖꯁꯤꯡꯒꯤ ꯃꯇꯥꯡꯗ ꯈꯟꯅꯕꯒ ꯂꯣꯏꯅꯅ ꯊꯦꯡꯅꯅꯕ ꯍꯣꯠꯅꯒꯅꯤ ꯍꯥꯏꯅ ꯑꯁꯥꯡꯅ ꯊꯝꯂꯛꯂꯤ꯫ ꯅꯦꯇꯤꯚ ꯄꯤꯄꯜꯁ ꯀꯃꯤꯇꯤ ꯃꯅꯤꯄꯨꯔ ꯍꯥꯏꯕꯁꯦ Shaping Our Future, Protecting Our People, ꯃꯁꯤꯗ ꯑꯩꯈꯣꯏꯅ ꯀꯟꯁꯦꯞ ꯑꯣꯏꯔꯒ ꯊꯕꯛꯁꯦ ꯑꯩꯈꯣꯏ ꯆꯠꯊꯒꯅꯤ꯫ ꯅꯦꯇꯤꯚ ꯄꯤꯄꯜ ꯀꯃꯤꯇꯤ ꯃꯅꯤꯄꯨꯔꯅ ꯃꯔꯨꯑꯣꯏꯅ ꯃꯅꯤꯄꯨꯔꯗ NRC implement ꯇꯧꯕ, ꯁꯨ ꯑꯦꯕ꯭ꯔꯣꯒꯦꯠ ꯇꯧꯕ, ꯑꯁꯥꯝ ꯔꯥꯏꯐꯜ ꯔꯤꯃꯨꯚ ꯇꯧꯕ ꯍꯥꯏꯕꯁꯦ ꯑꯩꯈꯣꯏ ꯃꯁꯤꯗ ꯄꯥꯟꯗꯝ ꯊꯝꯂꯤ꯫ ꯅꯥꯒꯥ ꯂꯤꯗꯔꯁꯤꯡ, ꯃꯩꯇꯩ ꯂꯤꯗꯔꯁꯤꯡ ꯄꯨꯟꯅ ꯖꯣꯏꯟꯠꯂꯤ ꯐꯣꯔꯝ ꯇꯧꯔꯒ ꯉꯁꯤꯗꯒꯤ ꯆꯠꯊꯈ꯭ꯔꯕ ꯑꯩꯈꯣꯏꯒꯤ ꯀꯃꯤꯇꯤ ꯑꯁꯤꯗ ꯃꯅꯤꯄꯨꯔꯗ ꯂꯩꯔꯤꯕ ꯏꯔꯩꯆꯥꯁꯤꯡ, ꯅꯦꯇꯤꯚ ꯄꯤꯄꯜꯁꯤꯡ, ꯌꯦꯜꯍꯧꯃꯤꯁꯤꯡ ꯄꯨꯝꯅꯃꯛꯅ ꯐꯨꯜ ꯁꯄꯣꯔꯠ ꯇꯧꯕꯤꯔꯦ ꯍꯥꯏꯔꯀꯥꯟꯗ ꯑꯩꯈꯣꯏꯒꯤ ꯆꯠꯊꯒꯗꯧꯔꯤꯕ ꯊꯕꯛ ꯃꯌꯥꯝꯁꯦ ꯃꯥꯏ ꯄꯥꯛꯅ ꯆꯠꯊꯕ ꯉꯝꯅꯅꯤꯡꯉꯥꯏꯒꯤꯗꯃꯛꯇ ꯃꯅꯤꯄꯨꯔꯗ ꯂꯩꯔꯤꯕ ꯏꯆꯤꯟ ꯏꯅꯥꯎ ꯅꯥꯒꯥ ꯃꯌꯥꯝ, ꯏꯆꯤꯟ ꯏꯅꯥꯎ ꯃꯩꯇꯩ ꯃꯌꯥꯝꯅ ꯁꯄꯣꯔꯠ ꯇꯧꯕꯤꯌꯨ ꯍꯥꯏꯕꯁꯦ ꯃꯌꯥꯝꯗ ꯈꯪꯍꯟꯖꯕꯅꯤ꯫